ꯀꯃꯥꯏꯅ ꯌꯦꯡꯕ ꯌꯥꯏ? ꯃꯇꯤꯛ ꯆꯥꯕ ꯂꯨꯆꯤꯡꯕ ꯂꯩꯇꯕꯅ ꯃꯤꯌꯥꯝ ꯋꯥꯔꯤ ꯍꯥꯏꯕꯅꯤ ꯍꯥꯏꯗꯅ MLA ꯑꯃꯅ, ꯑꯗꯨꯁꯨ ꯔꯨꯂꯤꯡꯗ ꯂꯩꯔꯤꯕ BJPꯒꯤ MLA ꯑꯃꯅ ꯐꯣꯡꯗꯣꯔꯛꯄꯁꯦ ꯑꯣꯖꯥ ꯀꯃꯥꯏꯅ ꯌꯦꯡꯉꯤ? ꯇꯔꯪꯁꯦꯟ, ꯁꯨꯃꯥꯏꯅ ꯌꯦꯡꯕ ꯌꯥꯏ꯫ ꯃꯥꯅ ꯍꯥꯏꯔꯤꯁꯤ ꯂꯧꯔꯦꯝꯕꯝ ꯔꯥꯃꯦꯁꯣꯔꯅ ꯃꯥꯅ ꯄꯣꯂꯤꯇꯤꯛꯁꯇ ꯈꯣꯡꯗꯥꯔꯛꯄꯗꯒꯤ ꯍꯥꯏꯇꯥꯔꯦ꯫ ꯑꯗꯨꯒ ꯃꯥꯒꯤ ꯇꯣꯉꯥꯟ ꯇꯣꯉꯥꯟꯕ ꯑꯇꯣꯞꯄ ꯃꯥꯒꯤ ꯕꯦꯛꯒ꯭ꯔꯥꯎꯟ ꯑꯇꯩ ꯂꯩꯔꯝꯕ ꯌꯥꯏ, ꯑꯃ ꯑꯃ ꯇꯧꯔꯝꯕ ꯌꯥꯏ꯫ ꯑꯗꯨꯒ ꯃꯥꯁꯤ ꯄꯣꯂꯤꯇꯤꯛꯁꯇ ꯈꯣꯡꯗꯥꯔꯛꯄ, ꯈꯣꯡꯗꯥꯔꯛꯑꯝꯗꯥꯏꯗ ꯑꯗꯨꯝ ꯃꯌꯥꯝꯒꯤ ꯈꯟꯕ, ꯑꯗꯨꯒ ꯃꯥꯒꯤ ꯂꯩꯀꯥꯏ, ꯃꯥꯒꯤ ꯀꯦꯟꯗ꯭ꯔꯅ ꯑꯗꯨꯝ ꯌꯥꯕ ꯅꯍꯥ ꯑꯣꯏꯕ, ꯑꯗꯨꯝ ꯅꯍꯥ ꯄꯣꯂꯤꯇꯤꯁꯤꯌꯥꯟꯁꯤꯡꯒꯤ ꯃꯔꯛꯇ ꯂꯧꯔꯦꯝꯕꯝ ꯔꯥꯃꯦꯁꯣꯔꯁꯨ ꯑꯃꯅꯤ꯫ ꯑꯗꯨꯒ ꯃꯥꯅ ꯉꯥꯡꯊꯣꯔꯛꯏꯁꯤꯗ ꯑꯩꯈꯣꯏꯅ ꯌꯦꯡꯕ ꯌꯥꯔꯤꯁꯤ ꯀꯃꯥꯏꯅ ꯇꯧꯒꯦ ꯍꯥꯏꯕ ꯃꯇꯝꯗ, BJPꯒꯤ ꯃꯅꯨꯡꯗ, ꯃꯣꯏꯅ ꯄꯥꯔꯇꯤꯒꯤ ꯃꯅꯨꯡꯗ ꯑꯩꯈꯣꯏꯅ ꯑꯗꯨꯝ ꯎꯔꯦ, ꯂꯣꯏꯅ ꯒ꯭ꯔꯨꯞ ꯒ꯭ꯔꯨꯞ ꯁꯦꯝꯅꯗꯅ, ꯑꯗꯩ ꯍꯥꯏꯔꯨꯔꯒꯗꯤ ꯄꯥꯔꯇꯤꯒꯤ ꯃꯅꯨꯡꯗ ꯌꯥꯅꯗꯕ ꯂꯩꯇꯦ, ꯑꯩꯈꯣꯏ ꯂꯣꯏꯅ ꯑꯃꯠꯇꯅꯤ, ꯑꯦꯅꯤꯕꯣꯗꯤꯅ ꯆꯤꯐ ꯃꯤꯅꯤꯁꯇꯔ ꯑꯣꯏꯕꯗ ꯑꯩꯈꯣꯏ ꯌꯥꯏ ꯍꯥꯏꯕꯁꯦ, ꯑꯦꯅꯤꯕꯣꯗꯤꯅ ꯆꯤꯐ ꯃꯤꯅꯤꯁꯇꯔ ꯑꯣꯏꯕꯗ ꯌꯥꯏ ꯍꯥꯏꯁꯦ, ꯑꯦꯅꯤꯕꯣꯗꯤꯅ ꯆꯤꯐ ꯃꯤꯅꯤꯁꯇꯔ ꯑꯣꯏꯕꯁꯦ ꯃꯣꯏ ꯃꯁꯦꯟꯗꯒꯤ ꯑꯃ ꯍꯦꯛꯇ ꯈꯜꯂꯕ꯭ꯔꯗꯤ ꯑꯗꯨꯁꯨ ꯈꯟꯕ ꯉꯝꯗꯕ꯫ ꯃꯗꯨ ꯈꯟꯕꯒꯤ ꯊꯕꯛꯇꯣ ꯁꯦꯟꯇꯔꯗ ꯁꯤꯟꯅ ꯊꯣꯛꯄ, ꯃꯈꯣꯏꯒꯤ ꯅꯦꯁꯅꯦꯜ ꯄꯥꯔꯇꯤꯒꯤ ꯂꯤꯗꯔꯁꯤꯞꯇ ꯁꯤꯟꯅ ꯊꯣꯛꯄ, ꯃꯈꯣꯏꯒꯤ BJPꯒꯤ MLAꯁꯤꯡꯒꯤ ꯃꯅꯨꯡꯗ MLA ꯂꯩꯔꯤꯕ ꯃꯌꯥꯝꯗꯣ ꯗꯥꯏꯔꯦꯛ ꯏꯂꯦꯛꯇꯦꯠ ꯇꯧꯈꯤꯕ 32, ꯖꯅꯇꯥ ꯗꯜꯗꯒꯤ ꯌꯥꯎꯈꯤꯕ ꯃꯉꯥ, 37, ꯑꯗꯨꯒꯤ ꯃꯌꯥꯝꯗꯨꯗ ꯃꯣꯏ ꯉꯁꯥꯏꯒꯤ ꯑꯇꯣꯞꯄ ꯄꯥꯔꯇꯤꯁꯤꯡꯒꯤ ꯁꯄꯣꯔꯠ ꯀꯩꯀꯩ MLAꯁꯤꯡꯗꯨ ꯅꯠꯇꯕꯗ, ꯃꯈꯣꯏꯒꯤ ꯇꯁꯦꯡ ꯇꯁꯦꯡꯕ BJPꯒꯤ MLAꯅꯦꯅ ꯍꯥꯏꯗꯅ ꯂꯩꯔꯕꯁꯤꯡꯁꯤꯗꯒꯤ ꯃꯈꯣꯏ ꯃꯁꯥꯅ ꯃꯈꯣꯏꯒꯤ ꯂꯨꯆꯤꯡꯕ ꯑꯃ ꯈꯟꯕ ꯉꯝꯗꯕꯒꯤ ꯄ꯭ꯔꯣꯕ꯭ꯂꯦꯝ ꯑꯃ ꯂꯩꯕ꯫ ꯃꯗꯨꯒꯤ ꯃꯈꯣꯏꯒꯤ ꯔꯥꯏꯠꯁꯇꯨ ꯐꯥꯎꯕ ꯅꯦꯁꯅꯦꯜ ꯂꯤꯗꯔꯁꯤꯞꯇ ꯁꯤꯟꯅ ꯊꯣꯛꯄ꯫ ꯅꯦꯁꯅꯦꯜ ꯂꯤꯗꯔꯁꯤꯞꯅ ꯑꯦꯅꯤꯕꯣꯗꯤ ꯈꯜꯂꯛꯑꯒꯗꯤ ꯌꯥꯅꯤ ꯍꯥꯏꯗꯣ, ꯃꯗꯨ ꯃꯇꯤꯛ ꯆꯥꯕ ꯂꯤꯗꯔ ꯑꯣꯏꯅ ꯍꯥꯏꯗꯅ ꯂꯧꯒꯗꯧꯔꯤꯔꯥ? ꯑꯗꯨꯅ ꯁ꯭ꯋꯥꯏꯗꯩꯁꯤꯗ ꯃꯥꯅ ꯀꯟꯅ ꯍꯥꯏꯅꯤꯡꯉꯤꯁꯤ, ꯍꯧꯖꯤꯛ ꯊꯣꯛꯏꯕ ꯀ꯭ꯔꯥꯏꯁꯤꯁ ꯃꯌꯥꯝ, ꯀꯩꯅꯣ ꯇꯧꯔꯤꯕ, ꯊꯦꯡꯅꯔꯤꯕꯁꯤꯡ ꯑꯁꯦ ꯃꯈꯣꯏꯒꯤ ꯃꯅꯨꯡꯗ ꯃꯇꯤꯛ ꯆꯥꯕ ꯂꯤꯗꯔ ꯂꯩꯇꯕꯅꯤ ꯍꯥꯏꯕꯒꯤ ꯄꯣꯠꯇꯨꯅ ꯑꯣꯏꯅ ꯑꯅꯝꯕ ꯍꯥꯏꯕ ꯌꯥꯏ꯫ ꯑꯗꯨꯒ ꯅꯥꯀꯜ ꯑꯃꯔꯣꯝꯗ ꯃꯅꯤꯄꯨꯔꯒꯤ ꯑꯣꯏꯅ ꯄꯨꯂꯞ ꯌꯦꯡꯉꯒꯁꯨ MLA ꯑꯣꯏꯒꯦꯔꯥ, ꯅꯠꯇ꯭ꯔꯒ ꯁꯤꯚꯤꯜ ꯁꯣꯁꯥꯏꯇꯤꯒꯤ ꯑꯣꯏꯒꯦꯔꯥ, ꯑꯃꯒꯤ ꯑꯣꯏꯒꯦꯔꯥ, ꯁꯤꯒꯤ ꯃꯌꯥꯝꯁꯤꯗ ꯃꯤꯌꯥꯝꯁꯤꯕꯨ ꯂꯨꯆꯤꯡꯕ ꯉꯝꯕ, ꯃꯤꯌꯥꯝꯁꯤꯗ ꯃꯉꯥꯜ ꯑꯃ ꯄꯤꯕ ꯉꯝꯕ, ꯃꯤꯌꯥꯝꯁꯤꯗ ꯏꯅꯣꯠ ꯑꯃ ꯄꯤꯕ ꯉꯝꯕ, ꯑꯗꯨꯒꯨꯝꯕ ꯃꯤꯌꯥꯝꯒꯤ ꯑꯣꯏꯕ ꯂꯨꯆꯤꯡꯕ ꯑꯃ ꯊꯣꯛꯇꯕꯗꯒꯤꯅꯤꯁꯦ꯫ ꯈꯨꯗꯝ ꯑꯣꯏꯅ ꯍꯥꯏꯔꯀꯥꯟꯗ, 1930sꯀꯤ ꯃꯇꯝꯗ, ꯕ꯭ꯔꯤꯇꯤꯁꯀꯤ ꯃꯇꯝꯗ ꯀꯩꯗ ꯍꯤꯖꯝ ꯏꯔꯥꯕꯣꯠꯀꯤ ꯂꯤꯗꯔꯁꯤꯞꯀꯤ ꯀꯔꯤꯒꯤ ꯄꯣꯠ ꯑꯗꯨꯝ ꯂꯩꯈ꯭ꯔꯦ꯫